Sajibu World Central Jail ꯇꯥꯔ ꯂꯩ꯫ ꯖꯦꯜꯒꯤ ꯔꯤꯂꯤꯐ ꯀꯦꯝꯞ ꯍꯥꯏꯕꯗꯣ꯫ ꯑꯩꯈꯣꯏ ꯁꯨꯃꯥꯏꯅ ꯂꯥꯛꯄ ꯐꯪꯕꯅꯤ꯫ ꯀꯦꯃꯦꯔꯥ ꯃꯃꯥꯡꯗ ꯍꯥꯏꯕ ꯌꯥꯕꯁꯨ ꯌꯥꯎꯔꯦ, ꯌꯥꯗꯕꯁꯨ ꯃꯌꯥꯝ ꯌꯥꯎꯔꯦꯀꯣ꯫ ꯏꯆꯤꯜ ꯏꯅꯥꯎ ꯁꯤꯗ ꯂꯩꯕ ꯄꯥꯝꯕꯩ ꯂꯩꯕ ꯑꯍꯟꯁꯤꯡ, ꯏꯝꯐꯥꯜ ꯂꯩꯕ ꯃꯤꯁꯨ ꯌꯥꯝ ꯂꯩꯌꯦ꯫ ꯑꯩꯈꯣꯏꯁꯦ ꯄ꯭ꯔꯤꯊꯤꯕꯤ ꯇꯥꯏꯕꯪ ꯃꯥꯂꯦꯝ ꯄꯨꯝꯅꯃꯛꯁꯦ ꯃꯄꯨꯡ ꯐꯥꯅꯁꯨ ꯏꯁꯣꯔ ꯈꯨꯔꯨꯝꯃꯤ꯫ ꯑꯗꯨꯅ ꯑꯇꯣꯞꯄ ꯃꯇꯝꯗ ꯁꯤꯒꯨꯝꯕ ꯑꯋꯥꯕ ꯇꯥꯔꯕꯗꯤ ꯑꯩꯈꯣꯏ ꯑꯃꯈꯛꯇꯅꯤ, ꯑꯃꯅ ꯑꯃ ꯑꯋꯥꯕ ꯃꯇꯝꯗ ꯑꯩꯈꯣꯏ ꯌꯦꯡꯁꯤ꯫ ꯉꯁꯤꯁꯤꯅ ꯕꯁ ꯑꯩꯈꯣꯏꯅ ꯏꯜꯂ ꯏꯜꯂꯒ ꯏꯝꯐꯥꯜ ꯌꯧꯕ ꯀꯥꯡꯕꯨꯅꯤ꯫ ꯕꯁ ꯇꯪꯈꯥꯏ ꯏꯟꯕ꯫ ꯁꯨꯃꯥꯏꯅ ꯂꯣꯏꯅꯃꯛꯁꯦ ꯑꯩꯈꯣꯏ ꯄꯤꯅꯤꯡꯉꯥꯏ ꯇꯧꯒꯦ꯫ ꯄꯤꯈ꯭ꯔꯣ, ꯑꯉꯥꯡꯁꯤꯡꯕꯨꯁꯨ ꯄꯤꯔꯣ꯫ ꯆꯥ ꯊꯥꯛꯀꯅꯤ, ꯆꯥ ꯊꯥꯛꯂꯒ ꯖꯨ ꯑꯃꯨꯛꯀ ꯌꯦꯡꯕ ꯆꯠꯀꯅꯤ꯫ ꯑꯩꯈꯣꯏ ꯀꯥꯡꯕꯨꯁꯦ ꯈꯣꯡꯊꯥꯡ ꯈꯨꯗꯤꯡꯗ ꯑꯉꯝꯕ ꯌꯨꯝ ꯑꯣꯏꯁꯅꯨ꯫ ꯑꯥꯃꯦꯟ꯫ Sajibu World Central Jail ꯇꯥꯔ ꯂꯩ꯫ Liu Mission Deacon Board kadi nahiya tara leng hamlum de. Journey. ꯌꯥꯔꯤ꯫ ꯁꯤꯗꯤ ꯃꯐꯝꯁꯤ꯫ ꯁꯤꯅ ꯀꯣꯀ꯭ꯔꯥꯖꯥꯔꯒꯤ ꯔꯤꯂꯤꯐ ꯀꯦꯝꯞ ꯍꯥꯏꯕꯗꯣ ꯁꯤꯅꯤ꯫ ꯍꯧꯖꯤꯛ ꯄꯣꯠ ꯆꯩ ꯌꯣꯟꯂꯒ ꯂꯩꯌꯦ꯫ ꯃꯅꯤꯄꯨꯔꯒꯤ ꯏꯔꯥꯡꯒꯤ ꯃꯇꯨꯡ ꯑꯣꯏꯅ ꯔꯤꯂꯤꯐ ꯀꯦꯝꯞ ꯂꯩꯕ ꯃꯇꯝꯗ ꯆꯥꯅꯕ, ꯄꯥꯏꯅꯕ ꯌꯥꯅꯕ ꯀꯟꯅ ꯔꯤꯂꯤꯐ ꯀꯦꯝꯞꯇ ꯌꯣꯟꯂꯒ ꯂꯩꯌꯦ꯫ ꯍꯧꯖꯤꯛ ꯑꯩꯈꯣꯏ ꯃꯤꯁꯟ ꯗꯤꯄꯥꯔꯠꯃꯦꯟꯒꯤ ꯃꯇꯨꯡꯅ ꯃꯣꯗꯨꯔꯥꯃꯥ꯫ ꯔꯤꯂꯤꯐ ꯀꯦꯝꯞ ꯂꯩꯕꯗꯣ ꯃꯐꯝꯗ ꯌꯧꯔꯦ꯫ ꯋꯥꯍꯦꯡꯕꯝ ꯆꯟꯕꯤ꯫ ꯊꯧꯅꯥꯎꯖꯝ ꯁꯟꯙ꯭ꯌꯥ꯫ RK Pushpa, TH ꯆꯟꯕꯤ, TH ꯄꯦꯅꯥꯎ, ꯏꯔꯣꯝ ꯔꯦꯅꯨ꯫ ꯄꯨꯝꯅꯃꯛꯄꯨ ꯁꯦꯝꯕꯤꯕ ꯏꯁꯣꯔꯕꯨ ꯌꯥꯝꯅ ꯊꯥꯒꯠꯂꯦ꯫ ꯑꯗꯨꯒ ꯂꯣꯏꯅ ꯂꯣꯏꯅꯅ ꯑꯩꯈꯣꯏꯒꯤ ꯃꯐꯝ ꯑꯁꯤꯗ ꯂꯩꯔꯤꯕ ꯔꯤꯂꯤꯐ ꯀꯦꯝꯞꯇ ꯂꯩꯔꯤꯕ ꯏꯆꯤꯟ ꯏꯅꯥꯎꯁꯤꯡ ꯏꯁꯣꯔꯒꯤ ꯃꯤꯡꯗ ꯌꯥꯝꯅ ꯊꯥꯒꯠꯆꯔꯤ꯫ ꯊꯣꯏꯗꯣꯛꯅ ꯑꯩꯈꯣꯏꯒꯤ ꯀꯃꯤꯇꯤꯒꯤ ꯃꯦꯝꯕꯔꯁꯤꯡ ꯌꯥꯝ ꯍꯔꯥꯎꯏ, ꯌꯥꯝ ꯊꯥꯒꯠꯂꯦ꯫ ꯑꯁꯤꯒꯨꯝꯕ ꯃꯇꯝꯁꯤ ꯄꯤꯕꯤꯕꯒꯤꯗꯃꯛ ꯑꯩꯈꯣꯏꯒꯤ ꯏꯀꯧꯗꯒꯤ ꯏꯆꯤꯜ ꯏꯅꯥꯎ ꯑꯃꯈꯛ ꯕ꯭ꯔꯗꯔ ꯕꯣꯕꯣꯏ ꯍꯥꯏꯗꯅ ꯑꯩ ꯃꯉꯣꯟꯗ ꯀꯟꯇꯦꯛ ꯇꯧꯖꯕꯅꯤ꯫ ꯃꯔꯝꯗꯤ ꯑꯩꯈꯣꯏꯒꯤ ꯑꯣꯖꯥꯁꯤꯡ ꯑꯁꯤ ꯑꯝꯇꯪ ꯂꯥꯛꯑꯒ ꯃꯌꯥꯝꯒꯤ ꯑꯋꯥ ꯑꯅꯥꯗ ꯈꯖꯤꯛꯇꯪ ꯑꯣꯏꯔꯁꯨ ꯁꯔꯨꯛ ꯌꯥꯖꯒꯦ ꯍꯥꯏꯅ ꯄꯥꯎꯁꯤ ꯄꯤꯔꯛꯄꯗꯒꯤ ꯑꯗꯨꯃꯥꯏꯅ ꯑꯩꯅ ꯑꯩꯈꯣꯏꯒꯤ ꯕ꯭ꯔꯗꯔ ꯕꯣꯕꯣꯏꯗ ꯄꯥꯎ ꯐꯥꯎꯅꯖꯔꯒ ꯑꯣꯖꯥꯁꯤꯡ ꯃꯊꯪ ꯃꯊꯪ ꯄꯥꯎ ꯐꯥꯎꯅꯔꯒ ꯉꯁꯤꯁꯦ ꯑꯩꯈꯣꯏ ꯁꯨꯃꯥꯏꯅ ꯂꯥꯛꯄ ꯐꯪꯕꯅꯤ꯫ ꯑꯗꯨ ꯃꯌꯥꯝ ꯁꯨꯃꯥꯏꯅ ꯎꯅꯕ ꯐꯪꯕꯁꯦ ꯌꯥꯝ ꯍꯔꯥꯎꯏ꯫ ꯇꯁꯦꯡꯅ ꯍꯥꯏꯔꯒꯗꯤ ꯑꯩ ꯏꯁꯥꯃꯛꯁꯨ ꯌꯨꯝꯅꯥꯝ ꯈꯨꯅꯧꯗꯒꯤꯅꯤ, ꯈꯪꯕꯁꯨ ꯌꯥꯎꯔꯝꯕ ꯌꯥꯏ, ꯑꯗꯨꯕꯨ ꯑꯌꯥꯝꯕꯅꯗꯤ ꯈꯪꯉꯝꯗꯧ ꯃꯥꯟꯗ꯭ꯔꯦ꯫ ꯑꯗ ꯂꯥꯟꯁꯤꯅ ꯃꯔꯝ ꯑꯣꯏꯔꯒ ꯁꯨꯃꯥꯏꯅ ꯇꯧꯕꯁꯦ ꯑꯗꯨꯛꯀꯤ ꯃꯇꯤꯛ ꯌꯥꯝ ꯊꯤꯅ ꯅꯨꯡꯉꯥꯏꯇꯦ ꯍꯥꯏꯇꯥꯔꯦ꯫ ꯑꯩꯈꯣꯏꯁꯨ ꯀꯦꯃꯦꯔꯥ ꯃꯃꯥꯡꯗ ꯍꯥꯏꯕ ꯌꯥꯕꯁꯨ ꯌꯥꯎꯔꯦ, ꯌꯥꯗꯕꯁꯨ ꯃꯌꯥꯝ ꯌꯥꯎꯔꯦꯀꯣ꯫ ꯑꯗꯨꯝ ꯃꯌꯥꯝ ꯑꯃ ꯑꯩꯈꯣꯏꯅꯁꯨ ꯇꯧꯕ ꯌꯥꯕꯗꯤ ꯇꯧꯕꯅꯤ, ꯑꯗꯨꯕꯨ ꯍꯧꯖꯤꯛ ꯐꯥꯎꯕꯒꯤ ꯑꯣꯏꯅ ꯃꯌꯥꯝꯒꯤ ꯆꯞ ꯆꯥꯕ ꯇꯪ ꯇꯥꯕ ꯑꯃꯗꯤ ꯂꯥꯛꯇ꯭ꯔꯤꯕꯅꯤꯅ ꯑꯗꯨꯝ ꯑꯩꯈꯣꯏ ꯈꯔꯗꯤ ꯈꯥꯡꯃꯤꯟꯅꯕ ꯇꯥꯔꯤ꯫ ꯑꯩꯈꯣꯏꯒꯤ ꯖꯦꯂꯦꯔꯣꯡ ꯀꯝꯃ꯭ꯌꯨꯅꯤꯇꯤꯗ ꯆꯟꯕꯅꯤꯀꯣ ꯂꯤꯌꯥꯡꯃꯩꯁꯦ꯫ ꯑꯗꯨꯒꯤ ꯂꯤꯌꯥꯡꯃꯩ ꯍꯥꯏꯔꯤꯕ ꯀꯝꯃ꯭ꯌꯨꯅꯤꯇꯤ ꯑꯁꯤꯒꯤ ꯑꯣꯖꯥꯁꯤꯡ ꯑꯁꯤꯅ ꯁꯨꯃꯥꯏꯅ ꯂꯥꯛꯄꯤꯕꯁꯤ ꯌꯥꯝ ꯍꯔꯥꯎꯖꯩ꯫ ꯑꯗꯣ ꯑꯣꯖꯥꯁꯤꯡ ꯑꯁꯤ ꯀꯅꯥꯅ ꯀꯅꯥꯅꯣ ꯍꯥꯏꯕ ꯑꯩ ꯂꯣꯏꯅꯃꯛ ꯃꯁꯛ ꯈꯪꯖꯗꯦ, ꯑꯗꯨꯒ ꯂꯣꯏꯅ ꯁꯛ ꯇꯥꯛꯄꯒꯤ ꯈꯨꯗꯣꯡꯆꯥꯕꯁꯨ ꯂꯩꯔꯣꯏꯗ꯭ꯔꯅ ꯈꯜꯂꯤ꯫ ꯃꯔꯝ ꯑꯗꯨꯅ ꯃꯇꯝꯁꯤ ꯌꯥꯔꯤꯈꯩ ꯇꯦꯟꯖꯅꯕ ꯑꯩ ꯍꯣꯠꯅꯖꯒꯦ꯫ ꯑꯣꯖꯥꯁꯤꯡꯁꯦ ꯑꯇꯣꯞꯄ ꯃꯐꯝꯗꯁꯨ ꯃꯣꯏ ꯆꯠꯀꯗꯕꯒꯤ ꯄ꯭ꯔꯣꯒ꯭ꯔꯥꯝ ꯑꯗꯨꯃꯥꯏꯅ ꯂꯩꯕꯅꯤ꯫ ꯑꯗꯨꯒ ꯂꯥꯎꯊꯣꯛꯆꯕ ꯑꯃꯈꯛꯇꯪꯗꯤ, ꯑꯣꯖꯥꯁꯤꯡꯅ ꯀꯩꯒꯨꯝꯕ ꯈꯨꯗꯣꯜ ꯃꯆꯥ ꯑꯃꯈꯛꯇꯪꯗꯤ ꯂꯥꯛꯏꯕ ꯈꯨꯗꯤꯡꯗ ꯇꯝꯅꯤꯡꯉꯦ ꯍꯥꯏ, ꯑꯗꯨꯕꯨ ꯁꯤꯗ ꯂꯩꯕ ꯈꯛꯇꯪ ꯇꯝꯒꯅꯤ ꯍꯥꯏꯅ ꯍꯥꯏꯀꯣ꯫ ꯍꯥꯏꯗꯤ ꯌꯨꯝꯗ ꯂꯩꯍꯧꯕ, ꯁꯤꯗ ꯂꯥꯛꯇꯕꯈꯩꯗꯤ ꯑꯗꯨꯒꯤ ꯈꯨꯗꯣꯡꯆꯥꯕ ꯂꯩꯗꯧ ꯃꯥꯟꯗꯦ꯫ ꯑꯗꯨꯅ ꯌꯥꯔꯒꯗꯤ ꯁꯤꯗ ꯂꯥꯛꯑꯒ ꯂꯩꯕꯤꯅꯕ ꯑꯗꯨꯝꯇꯪꯁꯨ ꯑꯩ ꯅꯣꯂꯨꯛꯆꯒꯦ꯫ ꯀꯔꯝꯍꯥꯏꯅ ꯂꯩꯕ ꯅꯣꯏꯁꯦ? ꯍꯥꯏꯐꯝ ꯈꯪꯗ꯭ꯔꯦꯕ꯫ ꯍꯣꯏ, ꯑꯩꯈꯣꯏ ꯏꯆꯤꯜ ꯏꯅꯥꯎ ꯁꯤꯗ ꯂꯩꯕ ꯃꯩꯇꯩꯁꯤꯡ ꯍꯥꯏꯕ ꯇꯥꯔꯦ, ꯁꯤꯗ ꯔꯤꯂꯤꯐ ꯀꯦꯝꯗ ꯆꯍꯤ 2 ꯁꯨꯅ ꯑꯗꯨꯃꯥꯏꯅ ꯂꯩꯕꯗꯣ ꯑꯩꯈꯣꯏꯁꯨ ꯎꯔꯒ ꯏꯆꯤꯜ ꯏꯅꯥꯎꯁꯤꯡꯁꯤ ꯌꯥꯝꯅ ꯋꯥꯈ꯭ꯔꯦ꯫ ꯑꯩꯈꯣꯏ ꯆꯠꯂꯒ ꯃꯣꯏꯕꯨ ꯀꯔꯤꯁꯨ ꯄꯥꯡꯕꯤꯅꯤꯡꯉꯥꯏ ꯂꯩꯇ꯭ꯔꯁꯨ ꯃꯣꯏꯕꯨ ꯃꯁꯛ ꯎꯍꯟꯅꯤꯡꯕ, ꯁꯛ ꯁꯃꯥꯏ ꯈꯪꯅꯔꯒ ꯃꯤ ꯑꯃ ꯑꯃꯒꯤ ꯄꯥꯡꯕ ꯌꯥꯕ ꯑꯣꯏꯔꯁꯨ ꯄꯥꯡꯁꯦ ꯍꯥꯏꯅ ꯑꯩꯈꯣꯏ ꯂꯤꯌꯥꯡꯃꯩꯁꯤꯡ, ꯇꯃꯩꯂꯣꯡꯗ ꯂꯩꯕ ꯀꯥꯡꯕꯨꯁꯤꯡ ꯑꯍꯜ ꯂꯃꯟ, ꯍꯧꯖꯤꯛ ꯇꯃꯩꯗ ꯂꯩꯕ ꯑꯍꯟꯁꯤꯡ, ꯏꯝꯐꯥꯜ ꯌꯧꯗ꯭ꯔꯤꯕ ꯐꯥꯎ ꯃꯤꯁꯨ ꯌꯥꯝ ꯂꯩꯔꯤꯌꯦ꯫ ꯑꯗꯣ ꯉꯁꯤꯅ ꯃꯤꯁꯨ ꯂꯩꯌꯦ꯫ ꯑꯗꯣ ꯏꯆꯤꯜ ꯏꯅꯥꯎꯁꯤꯡ ꯅꯣꯏ ꯋꯥꯔꯒ ꯑꯁꯨꯃꯥꯏꯅ ꯂꯩꯕ ꯅꯣꯏꯁꯨ ꯅꯣꯏꯒꯤ ꯃꯤꯠꯃꯛꯅ ꯎꯅꯤꯡꯕꯒꯤ ꯑꯩꯈꯣꯏꯁꯦ ꯑꯣꯔꯒꯅꯥꯏꯖ ꯇꯧ, ꯑꯗꯨ ꯁꯃꯥꯏ ꯈꯪꯅꯔꯒ ꯃꯤ ꯑꯋꯥꯕ ꯅꯣꯏꯅ ꯋꯥꯅ ꯂꯩꯕꯗꯣ ꯑꯩꯈꯣꯏꯁꯨ ꯋꯥꯅ ꯋꯥꯈꯜ ꯅꯥꯔꯒ ꯂꯩꯌꯦ, ꯋꯥꯔꯒ ꯂꯩꯌꯦ ꯍꯥꯏꯕꯗꯣ ꯑꯩꯈꯣꯏꯁꯨ ꯈꯟꯒꯦ ꯍꯥꯏꯅ ꯉꯁꯤ ꯂꯥꯛꯄꯅꯤ꯫ ꯃꯤ ꯑꯣꯏꯕꯅꯤꯅ, ꯄꯨꯛꯅꯤꯡ ꯋꯥꯕ, ꯍꯛꯆꯥꯡ ꯅꯥꯕ ꯃꯤ ꯃꯌꯥꯝꯁꯨ ꯂꯩꯌꯦ꯫ ꯑꯗꯨꯅ ꯑꯣꯖꯥꯅ ꯍꯧꯒꯠꯄꯤꯕ ꯋꯥꯍꯩ ꯑꯃꯇꯪ ꯍꯥꯏꯕꯤꯔꯦ ꯍꯥꯏꯔꯒ ꯑꯩꯈꯣꯏꯒꯤ ꯄ꯭ꯔꯣꯒ꯭ꯔꯥꯝꯁꯤ ꯇꯦꯜꯂꯞꯅ ꯑꯩꯈꯣꯏ ꯄꯥꯏꯁꯤꯜꯂꯦ ꯍꯥꯏꯔꯒ ꯑꯃꯨꯛꯀ ꯑꯩꯈꯣꯏꯁꯦ ꯉꯁꯤꯔꯦ ꯍꯥꯏꯔꯒ ꯑꯣꯖꯥꯅ ꯑꯦꯛꯖꯣꯔꯇꯦꯁꯟꯁꯤ ꯍꯥꯏꯕꯤꯒꯅꯤ꯫ ꯄ꯭ꯔꯥꯊꯅꯥ ꯇꯧꯕ ꯍꯦꯛ ꯂꯣꯏꯕ ꯃꯇꯨꯡꯗ ꯑꯩꯈꯣꯏꯒꯤ ꯏꯅꯥꯎꯅ ꯃꯥꯅ ꯏꯁꯩ ꯐꯖꯕ ꯑꯩꯈꯣꯏꯒꯤꯗꯃꯛ ꯁꯛꯄꯤꯒꯅꯤ꯫ ꯉꯥꯏꯍꯥꯛ ꯏꯁꯣꯔꯗ ꯍꯥꯏꯖꯁꯤ꯫ ꯄ꯭ꯔꯤꯊꯤꯕꯤ ꯇꯥꯏꯕꯪ ꯃꯥꯂꯦꯝ ꯄꯨꯝꯅꯃꯛ ꯁꯦꯝꯕꯤꯕ ꯃꯄꯨ ꯏꯄꯥ ꯏꯁꯣꯔ ꯅꯍꯥꯛꯄꯨ ꯊꯥꯒꯠꯂꯤ꯫ ꯉꯁꯤ ꯍꯥꯏꯕ ꯅꯨꯃꯤꯠ ꯍꯧꯖꯤꯛꯀꯤ ꯄꯨꯡꯖꯥ ꯑꯁꯤ ꯅꯍꯥꯛꯀꯤ ꯄꯨꯡꯖꯥ ꯑꯣꯏꯍꯟꯕꯤꯌꯨ꯫ ꯅꯆꯥꯅꯉꯥꯏ ꯑꯩꯈꯣꯏꯅ ꯃꯤꯑꯣꯏꯕ ꯃꯆꯤꯟ ꯃꯅꯥꯎ ꯑꯃꯅ ꯑꯃꯕꯨ ꯑꯋꯥꯕ ꯁꯔꯨꯛ ꯂꯧꯃꯤꯟꯅꯕ ꯍꯥꯏꯕꯁꯤ ꯉꯁꯤ ꯍꯧꯖꯤꯛ ꯄꯨꯡꯖꯥ ꯑꯁꯤꯗ ꯑꯩꯈꯣꯏꯅ ꯅꯨꯡꯁꯤꯔꯕ ꯑꯩꯈꯣꯏꯒꯤ ꯏꯆꯤꯟ ꯏꯅꯥꯎ ꯃꯩꯇꯩꯁꯤꯡꯒꯤ ꯑꯋꯥꯕꯁꯤꯗ ꯑꯩꯈꯣꯏꯒꯤ ꯄ꯭ꯔꯥꯊꯅꯥ ꯈꯛꯇ ꯅꯠꯇꯅ ꯉꯁꯤ ꯑꯩꯈꯣꯏ ꯏꯁꯥꯃꯛꯅ ꯈ꯭ꯔꯤꯁꯇꯒꯤ ꯃꯤꯡꯗ ꯎꯅꯔꯒ ꯏꯁꯣꯔꯒꯤ ꯃꯤꯡꯗ ꯑꯄꯤꯛꯄ ꯈꯨꯗꯣꯜ ꯃꯆꯥ ꯑꯣꯏꯔꯁꯨ ꯑꯩꯈꯣꯏ ꯇꯝꯖꯒꯦ ꯍꯥꯏꯅ ꯂꯥꯛꯄꯁꯤ ꯏꯁꯣꯔ ꯅꯪꯅ ꯑꯌꯥꯕ ꯑꯣꯏꯕꯤꯁꯅꯨ꯫ ꯍꯧꯖꯤꯛ ꯑꯩꯈꯣꯏꯒꯤ ꯄ꯭ꯔꯣꯒ꯭ꯔꯥꯝꯁꯤ ꯍꯧꯕꯗꯒꯤ ꯑꯔꯣꯏꯕ ꯐꯥꯎꯕ ꯅꯍꯥꯛꯀꯤ ꯊꯋꯥꯏꯅ ꯑꯩꯈꯣꯏ ꯄꯨꯝꯅꯃꯛꯄꯨ ꯏꯪꯊ ꯇꯞꯊꯥꯅ ꯍꯧꯕꯗꯒꯤ ꯑꯔꯣꯏꯕ ꯐꯥꯎꯕ ꯅꯍꯥꯛꯅ ꯂꯣꯏꯅꯕꯤꯗꯨꯅ ꯃꯄꯨꯡ ꯐꯥꯕ ꯑꯩꯈꯣꯏꯒꯤ ꯋꯥꯔꯁꯤꯞ, ꯑꯩꯈꯣꯏꯒꯤ ꯐꯦꯂꯣꯁꯤꯞ, ꯑꯩꯈꯣꯏꯒꯤ ꯒꯦꯗꯔꯤꯡꯗꯨ ꯑꯣꯏꯍꯟꯕꯤꯌꯨ ꯍꯥꯏꯅ ꯅꯥꯖꯔꯦꯠꯀꯤ ꯖꯤꯁꯨꯒꯤ ꯃꯤꯡꯗ ꯁꯣꯟꯖꯕꯅꯤ꯫ ꯏꯁꯣꯔ ꯃꯇꯝ ꯂꯧꯈꯠꯄꯤꯌꯨ꯫ ꯑꯥꯃꯦꯟ꯫ ꯏꯁꯣꯔꯕꯨ ꯌꯥꯝꯅ ꯊꯥꯒꯠꯂꯤ꯫ ꯏꯁꯣꯔ ꯍꯥꯏꯕꯁꯦ ꯃꯌꯥꯝꯅ ꯑꯗꯨꯝ ꯏꯁꯣꯔ ꯂꯩꯇꯅꯗꯤ ꯇꯥꯏꯕꯪꯄꯥꯟꯁꯦ ꯍꯤꯡꯗꯦ ꯀꯣ꯫ ꯃꯥ ꯃꯥꯒꯤ ꯏꯁꯣꯔꯗꯤ ꯂꯣꯏ ꯂꯩꯅꯕꯅꯤ꯫ ꯏꯁꯣꯔꯁꯦ ꯀꯅꯥꯅꯣ ꯍꯥꯏꯕ ꯃꯇꯝꯗ ꯃꯌꯥꯝꯅ ꯏꯁꯣꯔꯗꯤ ꯑꯃꯈꯛꯇꯅꯤ꯫ ꯑꯩꯈꯣꯏꯕꯨ ꯁꯦꯝꯕꯤꯕ ꯏꯁꯣꯔꯗꯤ ꯑꯃꯈꯛꯇꯅꯤ꯫ ꯑꯗꯨꯅ ꯉꯁꯤ ꯏꯁꯣꯔꯅ ꯑꯩꯈꯣꯏꯕꯨ ꯅꯨꯡꯁꯤꯕꯤꯕ ꯍꯥꯏꯕ ꯇꯥꯔꯦ꯫ ꯇꯥꯏꯕꯪꯄꯥꯟꯁꯤꯗꯤ ꯑꯋꯥꯕ ꯂꯝꯗꯝ, ꯑꯋꯥꯕ ꯃꯐꯝ ꯍꯥꯏꯕ ꯇꯥꯔꯦ꯫ ꯑꯗꯨꯅꯤ ꯑꯩꯈꯣꯏꯗ ꯉꯥꯏꯍꯥꯛꯇꯪꯒꯤ ꯂꯩꯕꯅꯤ, ꯑꯗꯨꯕꯨ ꯑꯩꯈꯣꯏꯅ ꯂꯩꯒꯗꯕ ꯑꯩꯈꯣꯏꯒꯤ ꯑꯁꯦꯡꯕ ꯌꯨꯝꯗꯤ꯫ Hello, hello. ꯍꯤꯡꯕꯒꯤ ꯃꯇꯝ, ꯇꯦꯜꯂꯕ ꯄꯨꯟꯁꯤꯒꯤ ꯃꯇꯝ, ꯏꯁꯣꯔꯅ ꯄꯤꯕꯅꯤ ꯃꯇꯝ꯫ ꯀꯧꯒꯨꯝꯁꯤ ꯑꯩꯈꯣꯏꯅ ꯏꯁꯣꯔ꯫ ꯃꯇꯝ, ꯃꯇꯝ, ꯃꯤꯑꯣꯏꯕꯒꯤ ꯃꯇꯝ꯫ ꯃꯇꯝ ꯆꯥꯅ ꯍꯨꯟꯈꯤꯕ ꯃꯔꯨ, ꯅꯤꯡꯊꯤꯕ ꯃꯄꯥꯟ, ꯅꯤꯡꯊꯤꯕ ꯃꯍꯩ ꯌꯥꯜꯂꯦ꯫ ꯃꯇꯝ ꯆꯥꯅ ꯁꯦꯝꯈꯤꯕ ꯂꯝꯕꯤ, ꯄꯨꯟꯁꯤꯒꯤ ꯄꯥꯟꯂꯣꯏꯗ ꯏꯁꯣꯔꯒꯤ ꯂꯝꯕꯤ ꯎꯔꯤ꯫ ꯑꯁꯦꯡꯕ ꯑꯆꯨꯝꯕ ꯄꯨꯝꯅꯃꯛꯀꯤ ꯄꯥꯝꯕꯩꯅꯤ ꯈ꯭ꯔꯤꯁꯇ ꯄ꯭ꯔꯚꯨ꯫ ꯋꯥꯔꯤꯕ ꯀꯞꯂꯤꯕ ꯄꯨꯝꯅ ꯄ꯭ꯔꯚꯨ꯫ ꯄꯥꯝꯕꯩꯅꯤ ꯈ꯭ꯔꯤꯁꯇ ꯄ꯭ꯔꯚꯨ꯫ ꯃꯇꯝ, ꯃꯇꯝ, ꯃꯤꯑꯣꯏꯕꯒꯤ ꯃꯇꯝ꯫ ꯇꯥꯏꯕꯪ ꯅꯨꯡꯉꯥꯏ ꯌꯥꯏꯐꯕ ꯃꯇꯝ ꯀꯨꯏꯔꯣꯏ ꯃꯥꯡꯈꯤꯅꯤ ꯏꯁꯣꯔꯅ ꯌꯥꯎꯗ꯭ꯔꯕꯗ꯫ ꯑꯊꯣꯏꯕꯅ ꯄꯟ ꯐꯖꯕ ꯁꯛꯇꯝ ꯀꯨꯏꯔꯣꯏ ꯃꯥꯡꯈꯤꯅꯤ ꯖꯤꯁꯨꯅ ꯌꯥꯎꯗ꯭ꯔꯕꯗ꯫ ꯇꯣꯜꯂꯕ ꯇꯥꯔꯕ ꯄꯨꯝꯅꯃꯛꯀꯤ ꯄꯥꯝꯕꯩꯅꯤ ꯈ꯭ꯔꯤꯁꯇ ꯄ꯭ꯔꯚꯨ꯫ ꯋꯥꯔꯤꯕ ꯀꯞꯂꯤꯕ ꯄꯨꯝꯅꯃꯛꯀꯤ ꯄꯥꯝꯕꯩꯅꯤ ꯈ꯭ꯔꯤꯁꯇ, ꯄꯥꯝꯕꯩꯅꯤ ꯈ꯭ꯔꯤꯁꯇ ꯄ꯭ꯔꯚꯨ꯫ ꯃꯇꯝ, ꯃꯇꯝ, ꯃꯤꯑꯣꯏꯕꯒꯤ ꯃꯇꯝ, ꯇꯦꯜꯂꯕ ꯄꯨꯟꯁꯤꯒꯤ ꯃꯇꯝ, ꯏꯁꯣꯔꯅ ꯄꯤꯕꯅꯤ ꯃꯇꯝ꯫ ꯀꯧꯒꯨꯝꯁꯤ ꯑꯩꯈꯣꯏꯒꯤ ꯏꯁꯣꯔ꯫ ꯃꯇꯝ, ꯃꯇꯝ, ꯃꯤꯑꯣꯏꯕꯒꯤ ꯃꯇꯝ, ꯇꯦꯜꯂꯕ ꯄꯨꯟꯁꯤꯒꯤ ꯃꯇꯝ, ꯇꯦꯜꯂꯕ ꯄꯨꯟꯁꯤꯒꯤ ꯃꯇꯝ, ꯇꯦꯜꯂꯕ ꯄꯨꯟꯁꯤꯒꯤ ꯃꯇꯝ꯫ ꯌꯥꯝ ꯊꯥꯒꯠꯆꯔꯤ꯫ ꯍꯧꯖꯤꯛ ꯑꯩꯈꯣꯏꯒꯤ ꯑꯣꯖꯥꯅ ꯃꯥꯅ ꯃꯇꯝ ꯑꯩꯈꯣꯏꯕꯨ ꯍꯧꯒꯠꯄꯤꯕ ꯋꯥꯍꯩ ꯑꯃꯇꯪ ꯊꯝꯂꯝꯒꯦ ꯍꯥꯏꯔꯒ ꯑꯩꯈꯣꯏꯁꯤ ꯑꯃꯨꯛꯀ ꯄ꯭ꯔꯥꯊꯅꯥ ꯇꯧꯔꯒ ꯂꯣꯏꯁꯤꯟꯅꯉꯥꯏ ꯇꯧꯔꯒꯦ꯫ ꯃꯥꯒꯤꯗꯃꯛ ꯃꯇꯝ ꯄꯤꯖꯔꯦ꯫ ꯗꯃꯛꯇꯗ ꯑꯩꯈꯣꯏ ꯃꯌꯥꯝꯕꯨ ꯁꯦꯝꯕꯤꯕ ꯏꯁꯣꯔꯕꯨ ꯊꯥꯒꯠꯂꯤ꯫ ꯍꯧꯖꯤꯛ ꯏꯁꯥꯒꯤꯗꯤ ꯑꯣꯏꯔꯕꯁꯨ ꯏꯁꯣꯔꯒꯤ ꯑꯐꯕ ꯋꯥꯄꯥꯎ, ꯏꯁꯩ ꯑꯣꯏꯅ ꯁꯛꯇꯣꯛꯄꯤꯈ꯭ꯔꯕ ꯑꯩꯈꯣꯏꯒꯤ ꯑꯣꯖꯥꯒꯤ ꯃꯊꯛꯇꯁꯨ, ꯑꯗꯨꯒ ꯇꯥꯕꯤꯈꯤꯕ ꯃꯤꯄꯨꯝ ꯈꯨꯗꯤꯡꯃꯛꯀꯤ ꯃꯊꯛꯇꯁꯨ ꯏꯁꯣꯔꯅ ꯕꯣꯔ ꯄꯤꯕꯤꯕ ꯑꯣꯏꯁꯅꯨ꯫ ꯑꯗꯨꯒ ꯌꯦꯡꯕ ꯃꯇꯝꯗ ꯑꯉꯛꯄ ꯑꯣꯏꯅ ꯊꯣꯛꯏ꯫ ꯅꯨꯡꯁꯨ ꯅꯨꯡꯁꯤ, ꯀꯞꯅꯤꯡꯕ ꯑꯃꯁꯨ ꯐꯥꯎꯔꯛꯏ꯫ ꯑꯩꯒꯨꯝꯅ ꯑꯇꯩ ꯑꯇꯣꯞ ꯑꯇꯣꯞꯄ ꯃꯤꯒꯨꯝꯅ ꯃꯌꯨꯝ ꯃꯀꯩ ꯆꯞ ꯆꯥꯅ ꯂꯩꯕꯗꯤ ꯈꯛꯇꯅꯤ꯫ ꯑꯗꯨꯕꯨ ꯉꯥꯏꯍꯥꯛꯀꯤꯁꯨ ꯅꯠꯇꯦ ꯑꯁꯤ, ꯅꯨꯃꯤꯠ ꯅꯤꯅꯤ ꯍꯨꯝꯅꯤꯒꯤꯗꯃꯛꯇꯁꯨ ꯅꯠꯇꯦ ꯑꯁꯤ, ꯑꯗꯨꯕꯨ ꯆꯍꯤ 2ꯒ ꯃꯈꯥꯏ ꯁꯨꯃꯥꯏꯅ ꯂꯦꯜꯂꯛꯈꯤꯕꯁꯤ ꯑꯉꯛꯄ ꯑꯣꯏꯅ ꯊꯣꯛꯏ꯫ ꯑꯗꯣ ꯑꯩꯅ ꯑꯗꯨꯃꯥꯏꯅ ꯈꯟꯖꯩ, ꯙꯔꯃ ꯍꯥꯏꯕꯁꯤ ꯀꯧꯕ꯭ꯔꯨ ꯂꯥꯠꯄ ꯃꯤꯁꯤꯡꯁꯨ ꯂꯩꯌꯦ, ꯄꯥꯈꯪꯕ ꯂꯥꯠꯄ ꯃꯤꯁꯤꯡꯁꯨ ꯂꯩꯌꯦ, ꯁꯅꯥꯃꯍꯤ ꯂꯥꯠꯄ ꯃꯤꯁꯤꯡꯁꯨ ꯂꯩꯌꯦ꯫ ꯑꯩꯈꯣꯏꯅ ꯖꯤꯁꯨ ꯏꯁꯣꯔꯁꯤ ꯈꯨꯔꯨꯝꯃꯤ꯫ ꯑꯗꯨꯅ ꯙꯔꯃ ꯑꯃꯠꯇꯅꯁꯨ ꯃꯤꯕꯨ ꯍꯥꯠꯂꯨ ꯍꯥꯏꯕ, ꯈ꯭ꯔꯤꯁꯇꯤꯌꯥꯟꯁꯤꯡꯒꯤ ꯙꯔꯃꯗꯁꯨ ꯃꯤꯕꯨ ꯍꯥꯠꯂꯨ, ꯇꯨꯞꯄꯨ, ꯈꯠꯅ, ꯙꯔꯃ ꯑꯃꯠꯇꯅꯁꯨ ꯑꯗꯨꯒꯨꯝꯕ ꯃꯤꯕꯨ ꯈꯠꯅꯔꯒ ꯂꯩꯌꯨ ꯍꯥꯏꯕ ꯍꯥꯏꯐꯝ ꯖꯒꯥ ꯑꯃ ꯐꯥꯎꯕꯁꯨ ꯂꯩꯇꯕꯅꯤ꯫ ꯑꯗꯨꯕꯨ ꯉꯁꯤ ꯑꯩꯈꯣꯏ ꯏꯄꯥ ꯏꯁꯣꯔꯅ ꯇꯧꯒꯅꯨ ꯍꯥꯏꯕ ꯄꯣꯠꯇꯣ ꯑꯩꯈꯣꯏ ꯇꯧꯕꯒꯤ, ꯍꯥꯏꯕ ꯏꯟꯗꯕ ꯑꯩꯈꯣꯏꯗ ꯊꯣꯛꯑꯒ ꯂꯩꯌꯦ꯫ ꯁꯤ ꯈꯜꯂꯨꯔꯒ ꯌꯥꯝ ꯅꯨꯡꯉꯥꯏꯇꯦ꯫ ꯏ ꯍꯥꯏꯕꯕꯨ ꯅꯥꯒꯥꯒꯤꯅ ꯇꯣꯉꯥꯟ, ꯀꯨꯀꯤꯒꯤꯅ ꯇꯣꯉꯥꯟ ꯀꯂꯔ, ꯃꯤꯇꯩꯁꯤꯡꯒꯤꯅ ꯇꯣꯉꯥꯟ, ꯄꯥꯉꯜꯁꯤꯡꯒꯤꯅ ꯇꯣꯉꯥꯟ ꯍꯥꯏꯕ ꯑꯃ ꯂꯩꯇꯦ꯫ ꯍꯦꯛ ꯑꯁꯣꯛꯄ ꯃꯇꯝꯗ ꯏꯒꯤ ꯃꯆꯨꯁꯤ ꯑꯗꯨꯝ ꯔꯦꯗ ꯑꯣꯏꯅ ꯊꯣꯛꯄ ꯈꯛꯇꯅꯤ꯫ ꯂꯝꯕ, ꯆꯥꯅꯤꯡꯕ, ꯊꯛꯅꯤꯡꯕ, ꯅꯣꯛꯅꯤꯡꯕ ꯄꯨꯝꯅꯃꯛ ꯑꯁꯤꯁꯨ ꯑꯗꯨꯕꯨ ꯑꯃꯍꯅꯤ꯫ ꯑꯗꯨꯕꯨ ꯍꯟꯗꯛ ꯑꯁꯤ ꯁꯨꯃꯥꯏꯅ ꯑꯃꯅ ꯑꯃꯕꯨ ꯅꯨꯡꯉꯥꯏꯅꯗꯗꯨꯅ ꯈꯠꯅꯕ ꯊꯣꯛꯄ ꯃꯇꯝꯁꯤꯗ ꯁꯤꯒꯨꯝꯕ ꯑꯋꯥꯕꯁꯤ ꯇꯥꯔꯒ ꯂꯩꯌꯦ꯫ ꯑꯩꯈꯣꯏ ꯆꯤꯡꯈꯣꯡ ꯆꯤꯡꯌꯥꯗ ꯂꯩꯕꯅꯤꯅ, ꯀꯨꯀꯤꯁꯤꯡꯒꯤ ꯑꯋꯥꯕ, ꯃꯣꯏꯁꯨ ꯌꯥꯝꯅ ꯋꯥꯔꯒ ꯂꯩꯕꯁꯦ ꯑꯩꯈꯣꯏ ꯃꯤꯠꯃꯛꯅ ꯎꯕ ꯐꯪꯉꯤ꯫ ꯆꯥꯅꯉꯥꯏ ꯊꯛꯅꯉꯥꯏ ꯇꯝꯗ ꯅꯠꯇ꯭ꯔꯒꯗꯤ ꯎꯄꯥꯏ ꯂꯩꯇꯕ, ꯃꯈꯣꯏ ꯆꯠꯄ ꯌꯥꯗꯕ, ꯑꯗꯨꯃꯥꯏꯅ ꯑꯩꯈꯣꯏꯒꯤ ꯃꯤꯠꯃꯛꯅ ꯎꯕ ꯃꯇꯝꯗꯁꯨ ꯃꯣꯏꯒꯤ ꯑꯋꯥꯕꯗꯨ ꯈꯪꯉꯤ꯫ ꯁꯤꯗꯁꯨ ꯍꯦꯛ ꯌꯦꯡꯕ ꯃꯇꯝꯁꯤꯗ ꯌꯦꯡꯕ ꯉꯝꯗꯦ꯫ ꯑꯁꯤ ꯀꯗꯥꯏꯗꯒꯤ ꯊꯣꯛꯈꯤꯕꯅꯣ, ꯀꯔꯝ ꯍꯥꯏꯅ ꯁꯤ ꯍꯧꯈꯤꯕꯅꯣ ꯍꯥꯏꯕꯁꯤ, ꯗ ꯄ꯭ꯔꯦꯖꯦꯟꯠ ꯀꯟꯐ꯭ꯂꯤꯛꯠ ꯍꯥꯏꯕ ꯇꯥꯔꯦꯀꯣ, ꯃꯩꯇꯩꯒ ꯀꯨꯀꯤ ꯀꯝꯃ꯭ꯌꯨꯅꯤꯇꯤꯁꯀꯤ ꯈꯠꯅꯕꯗꯒꯤ ꯍꯧꯈ꯭ꯔꯕꯅꯤ꯫ Broke out on 3rd May 2023. 2023ꯗꯒꯤ 2025 ꯁꯦꯞꯇꯦꯝꯕꯔ, ꯍꯧꯖꯤꯛ ꯑꯁꯤ ꯐꯥꯎꯕꯁꯤ ꯆꯍꯤ 2ꯒ ꯊꯥ 5 ꯁꯨꯖꯤꯜꯂꯛꯈ꯭ꯔꯕꯅꯤ ꯄ꯭ꯔꯣꯕ꯭ꯂꯦꯝ ꯑꯁꯤ꯫ ꯏꯆꯤꯜ ꯏꯅꯥꯎꯁꯤꯡ, ꯑꯩꯈꯣꯏ ꯀꯔꯤꯁꯨ ꯄꯤꯅꯅꯕ ꯂꯩꯇ꯭ꯔꯕꯁꯨ, ꯉꯁꯤꯗꯤ ꯑꯩꯈꯣꯏ ꯂꯦꯡꯃꯥꯏ ꯅꯥꯒꯥꯁꯤꯡꯁꯨ, ꯇꯥꯡꯈꯨꯜ ꯅꯥꯒꯥ, ꯃꯥꯎ ꯅꯥꯒꯥ ꯂꯣꯏ ꯂꯩꯌꯦ꯫ ꯍꯣꯏ, ꯅꯥꯒꯥ ꯑꯃꯅ ꯍꯦꯛꯇ ꯋꯥꯈꯜ ꯅꯨꯡꯉꯥꯏꯇꯕ, ꯃꯤ ꯑꯃꯅ ꯀꯩꯅꯣꯝꯃ ꯇꯧꯔꯗꯤ ꯑꯩꯈꯣꯏ ꯌꯨꯅꯥꯏꯇꯦꯗ ꯅꯥꯒꯥ ꯀꯥꯎꯟꯁꯤꯜ ꯍꯥꯏꯕ ꯑꯃꯁꯨ ꯂꯩꯌꯦ꯫ ꯁꯦ, ꯆꯠꯂꯁꯦ, ꯀꯔꯤ ꯀꯔꯤ ꯑꯣꯏꯔꯁꯨ ꯏꯆꯤꯜ ꯏꯅꯥꯎꯁꯤꯡ ꯑꯋꯥꯐꯝꯗ ꯇꯥꯔꯦ ꯍꯥꯏꯅ ꯑꯩꯈꯣꯏ ꯀꯟꯕꯤꯕ, ꯅꯨꯡꯁꯤꯕꯤꯕ ꯑꯁꯤꯁꯨ ꯑꯩꯈꯣꯏ ꯇꯧꯏ꯫ ꯑꯗꯨ ꯉꯁꯤ ꯑꯩꯈꯣꯏ ꯏꯆꯤꯜ ꯏꯅꯥꯎꯁꯤꯡ ꯃꯤꯇꯩꯁꯤꯡꯅ ꯋꯥꯔꯦ ꯍꯥꯏꯕ ꯃꯇꯝꯁꯤꯗ ꯑꯩꯈꯣꯏꯗꯤ ꯄꯣꯠꯁꯨ ꯌꯥꯝ ꯄꯨꯔꯛꯇꯦ꯫ ꯑꯗꯨꯕꯨ ꯑꯩꯈꯣꯏꯒꯤ ꯁꯛ ꯃꯥꯏꯁꯤ ꯎꯠꯄꯤꯕ, ꯑꯩꯈꯣꯏꯁꯨ ꯏꯆꯤꯜ ꯏꯅꯥꯎꯅꯤꯀꯣ, ꯂꯩꯔꯁꯨ ꯂꯩꯇ꯭ꯔꯁꯨ ꯑꯩꯒꯤ ꯌꯨꯝꯗ ꯂꯩꯔꯒ ꯅꯤꯡꯈꯥ ꯇꯝꯕ ꯄꯨꯟꯁꯤ ꯍꯥꯏꯕꯁꯤ ꯑꯣꯏꯍꯟꯅꯤꯡꯉꯤ꯫ ꯑꯗꯨ ꯑꯩꯒꯤ ꯍꯝꯕꯜ ꯔꯤꯀ꯭ꯋꯦꯁ ꯑꯃꯅ, ꯀꯗꯥꯏ ꯀꯗꯥꯏꯗꯒꯤ ꯂꯥꯛꯑꯒ ꯕꯦꯛꯒ꯭ꯔꯥꯎꯟ ꯇꯣꯉꯥꯟ, ꯃꯥꯒꯤ ꯊꯃꯣꯏ ꯇꯣꯉꯥꯟ, ꯃꯁꯛ ꯇꯣꯉꯥꯟ ꯇꯣꯉꯥꯟ ꯄꯨꯂꯞ ꯂꯩꯃꯤꯟꯅꯕꯁꯤ, ꯑꯗꯨꯅ ꯈꯠꯅꯕꯤꯒꯅꯨ꯫ ꯑꯦꯗꯖꯁ ꯐꯖꯅ ꯇꯧꯔꯒ ꯑꯃꯅ ꯑꯃꯕꯨ ꯅꯨꯡꯁꯤ ꯆꯥꯟꯅꯅ ꯂꯩꯕꯤꯌꯨ ꯍꯥꯏꯕꯁꯤ ꯑꯩꯅ ꯇꯝꯃꯤ꯫ ꯑꯃꯈꯛꯇꯅꯤ, ꯑꯃꯅ ꯑꯃꯕꯨ ꯑꯋꯥꯕ ꯃꯇꯝꯗ ꯑꯩꯈꯣꯏ ꯌꯦꯡꯁꯤ꯫ ꯉꯁꯤ ꯈꯛꯇ ꯅꯠꯇꯦ, ꯑꯃꯔꯛ ꯌꯦꯡꯈ꯭ꯔꯗꯤ ꯑꯩꯈꯣꯏ ꯑꯃꯨꯛ ꯂꯥꯛꯑꯒ ꯑꯩꯈꯣꯏ ꯋꯥꯔꯤꯁꯨ ꯁꯥꯃꯤꯟꯅꯁꯤ, ꯑꯔꯥꯏ ꯂꯩꯇꯕ ꯄꯨꯝꯅꯃꯛ ꯌꯦꯜꯂꯒ ꯆꯥꯃꯤꯟꯅꯁꯤ꯫ ꯑꯗꯨꯕꯨ ꯃꯔꯨ ꯑꯣꯏꯕꯗꯤ ꯑꯩꯈꯣꯏꯅ ꯏꯁꯣꯔꯗ ꯀꯟꯅ ꯄ꯭ꯔꯥꯔꯊꯅꯥ ꯇꯧꯕꯁꯤꯗꯤ ꯀꯔꯤꯅꯣ ꯍꯥꯏꯔꯕꯗꯤ, ꯄ꯭ꯔꯣꯕ꯭ꯂꯦꯝ ꯑꯁꯤ ꯁꯣꯂꯨꯁꯟ ꯄꯤꯕꯤꯌꯣ ꯏꯁꯣꯔ, ꯁꯣꯂꯨꯁꯟ ꯄꯤꯕꯤꯌꯣ ꯏꯁꯣꯔ꯫ ꯁꯨꯃꯥꯏꯅ ꯂꯩꯔꯒꯗꯤ ꯑꯩꯈꯣꯏꯁꯤ ꯏꯪꯊꯕ ꯂꯩꯔꯔꯣꯏ, ꯑꯩꯈꯣꯏꯒꯤ ꯐ꯭ꯌꯨꯆꯔꯁꯤꯁꯨ ꯃꯥꯡꯂꯛꯀꯅꯤ꯫ ꯃꯔꯝꯗꯨꯅ ꯁꯣꯂꯨꯁꯟꯁꯤ ꯄꯤꯕꯤꯌꯨ ꯍꯥꯏꯕꯁꯤ ꯑꯩꯈꯣꯏ ꯄ꯭ꯔꯥꯔꯊꯅꯥ ꯀꯟꯅ ꯇꯧꯔꯤ ꯍꯥꯏꯕꯁꯤ ꯉꯁꯤ ꯑꯩꯕꯨ ꯑꯦꯛꯖꯣꯔꯇꯦꯁꯟ ꯁ꯭ꯄꯤꯆꯀꯤ ꯑꯄꯥꯟꯕ ꯈꯔ ꯂꯩꯌꯦ꯫ ꯍꯥꯏꯕ ꯉꯥꯡꯕ ꯉꯝꯗꯕ ꯃꯔꯝꯅ ꯌꯥꯝ ꯉꯥꯡꯅꯤꯡꯉꯕꯁꯨ ꯉꯥꯡꯕ ꯉꯝꯗꯕ ꯑꯃ ꯂꯩꯌꯦ꯫ ꯑꯗꯨꯝ ꯍꯥꯏꯗꯣꯛꯆꯕ ꯃꯇꯝꯁꯤꯗ ꯑꯁꯣꯏ ꯑꯔꯥꯟ ꯑꯗꯨꯒꯨꯝꯕ ꯂꯩꯔꯝꯕ ꯇꯥꯔꯕꯁꯨ ꯏꯁꯣꯔꯅꯁꯨ ꯅꯈꯣꯏ ꯂꯥꯛꯏꯕ ꯃꯌꯥꯝꯅꯁꯨ ꯀꯣꯛꯄꯤꯌꯨ ꯍꯥꯏꯕꯁꯦ ꯑꯩꯅ ꯁꯤꯗꯒꯤ ꯍꯥꯏꯔꯒ ꯑꯩꯍꯥꯛꯀꯤ ꯁꯣꯔꯠ ꯁ꯭ꯄꯤꯆ ꯅꯠꯇ꯭ꯔꯒ ꯑꯦꯛꯖꯣꯔꯇꯦꯁꯟ ꯁ꯭ꯄꯤꯆ ꯑꯁꯤꯗꯒꯤ ꯇꯦꯟꯁꯤꯜꯂꯒꯦ꯫ Thank you. ꯍꯣꯏ, ꯍꯧꯖꯤꯛꯇꯤ ꯅꯣꯏꯅꯁꯨ ꯃꯦꯗꯤꯌꯥꯗ ꯎꯔꯝꯒꯅꯤ꯫ ꯑꯩꯈꯣꯏꯁꯦ ꯇꯃꯩꯗꯒꯤ ꯕꯁꯄꯨ ꯑꯩꯈꯣꯏꯅ ꯏꯜꯂ ꯏꯜꯂꯒ ꯏꯝꯐꯥꯜ ꯌꯧꯕ ꯀꯥꯡꯕꯨꯅꯤ꯫ ꯕꯁ ꯇꯪꯈꯥꯏ ꯇꯣꯡꯕ, ꯕꯁ ꯇꯪꯈꯥꯏ ꯏꯟꯕ, ꯁꯨꯃꯥꯏꯅ ꯇꯧꯕ ꯀꯥꯡꯕꯨꯅꯤ꯫ ꯑꯗꯨ ꯑꯩꯈꯣꯏ ꯄꯣꯠ ꯆꯩꯁꯨ ꯅꯣꯏꯒꯤꯗꯃꯛ ꯄꯨꯔꯛꯅꯤꯡꯕꯅꯤ, ꯑꯗꯨ ꯑꯣꯏꯔꯁꯨ ꯄꯨꯅꯉꯥꯏꯗꯣ ꯑꯩꯈꯣꯏꯅ ꯄꯨꯒꯗꯧꯕꯗꯣ ꯉꯝꯗꯕ꯫ ꯑꯗꯨ ꯀꯔꯤꯒꯨꯝꯕ ꯑꯩꯈꯣꯏꯒꯨꯝꯕ ꯏꯪ ꯇꯞꯄ ꯂꯩꯈ꯭ꯔꯗꯤ ꯅꯣꯏ ꯑꯩꯈꯣꯏꯉꯣꯟꯗ ꯂꯩꯕ ꯀꯥꯟꯗ ꯑꯩꯈꯣꯏ ꯅꯣꯏꯅ ꯆꯥꯅꯤꯡꯉꯥꯏ, ꯊꯛꯅꯤꯡꯉꯥꯏ, ꯄꯨꯕ ꯉꯝꯕ ꯌꯥꯕ ꯂꯣꯏꯅꯃꯛꯁꯦ ꯑꯩꯈꯣꯏ ꯄꯤꯅꯤꯡꯉꯥꯏ ꯇꯧꯒꯦ꯫ ꯉꯁꯤꯗꯤ ꯑꯩꯈꯣꯏ ꯈꯨꯗꯣꯜꯄꯣꯠ ꯃꯆꯥ ꯑꯃ ꯑꯃ ꯑꯣꯏꯅ ꯑꯗꯨꯝ ꯏꯟꯚꯦꯂꯣꯞ ꯃꯆꯥ ꯃꯆꯥ ꯑꯣꯏꯅ ꯊꯝꯖꯅꯤꯡꯉꯦ꯫ ꯑꯗꯨꯅ ꯍꯧꯖꯤꯛꯁꯦ ꯁꯤꯗ ꯃꯤ ꯀꯌꯥ ꯂꯩꯔꯕ꯭ꯔꯥ? ꯑꯩꯈꯣꯏ ꯁꯤ ꯃꯁꯤꯡ ꯊꯤꯕ ꯉꯝꯗ꯭ꯔꯦ꯫ ꯀꯌꯥ ꯑꯣꯏꯒꯗ꯭ꯔꯥꯀꯣ? 200ꯗꯤ ꯍꯦꯟꯈ꯭ꯔꯕ꯭ꯔꯣ? 200 ꯍꯦꯟꯂꯝꯕ ꯌꯥꯅꯤꯀꯣ꯫ ꯑꯗꯨ ꯀꯔꯝꯍꯥꯏꯅ ꯇꯧꯁꯤꯔꯣ? ꯍꯥ? ꯑꯩꯈꯣꯏꯅꯗꯤ ꯏꯟꯚꯦꯂꯣꯞ ꯃꯆꯥ ꯃꯆꯥ ꯑꯩꯈꯣꯏ ꯑꯁꯤꯗ ꯂꯩꯔꯤꯕ ꯃꯥꯒꯤ ꯑꯉꯝ ꯑꯉꯝꯕ ꯄꯩꯁꯥ 10 ꯑꯣꯏꯔꯁꯨ, 50 ꯑꯣꯏꯔꯁꯨ, 100 ꯑꯣꯏꯔꯁꯨ, 1000 ꯑꯣꯏꯔꯁꯨ ꯑꯗꯨꯝ ꯈꯨꯝꯂꯦ ꯍꯥꯏꯔꯒ ꯑꯩꯈꯣꯏ ꯏꯟꯚꯦꯂꯣꯞꯇ ꯊꯝꯃꯦ꯫ ꯑꯗꯨꯅ ꯍꯧꯖꯤꯛꯁꯦ ꯍꯦꯛ ꯊꯝꯂꯝꯂꯒ ꯀꯃꯤꯇꯤ ꯃꯔꯛꯇꯁꯨ ꯑꯩꯈꯣꯏ ꯅꯣꯏꯅꯁꯨ ꯑꯦꯗꯖꯁ ꯇꯧꯕ ꯌꯥꯕꯗꯣ ꯑꯩꯈꯣꯏ ꯀꯃꯤꯇꯤ ꯃꯤꯉꯣꯟꯗꯁꯨ ꯊꯝꯂꯝꯒꯦ, ꯑꯗꯨꯃꯥꯏꯅ ꯇꯧꯔꯣꯀꯣ꯫ ꯂꯧꯁꯤꯟꯕꯤꯌꯣ ꯍꯥꯏꯅ ꯑꯩ ꯊꯝꯖꯅꯤꯡꯉꯦ꯫ ꯑꯗꯣ ꯑꯁꯤꯅꯁꯦ ꯀꯃꯤꯇꯤ ꯂꯩꯌꯦ ꯍꯥꯏꯌꯦ꯫ ꯀꯃꯤꯇꯤꯒꯤꯗꯃꯛ ꯃꯣꯏꯅꯁꯨ ꯁꯤꯖꯤꯟꯅꯕ ꯌꯥꯕ ꯗꯔꯀꯥꯔ ꯂꯩꯔꯗꯤ ꯁꯤ ꯁꯤꯖꯤꯟꯅꯕꯤꯌꯣ꯫ ꯑꯩꯈꯣꯏꯒꯤ ꯈꯨꯗꯣꯜꯄꯣꯠ ꯃꯆꯥꯅꯦ ꯀꯣ꯫ ꯀꯃꯤꯇꯤꯒꯤ ꯆꯤꯌꯔꯃꯦꯟ ꯂꯥꯛꯔꯒ ꯂꯧꯕꯤꯌꯣ꯫ ꯑꯗꯨ ꯑꯁꯤꯁꯦ ꯏꯟꯚ꯭ꯂꯣꯞꯇ 200ꯗꯤ ꯂꯩ, ꯏꯟꯚ꯭ꯂꯣꯞ 200ꯗꯤ ꯂꯩꯕꯅꯦ꯫ ꯑꯗꯨ 200 ꯍꯦꯟꯈ꯭ꯔꯗꯤ ꯑꯗꯨꯁꯨ ꯑꯩꯈꯣꯏ ꯑꯦꯗꯖꯁ ꯇꯧꯔꯦ ꯇꯧꯔꯒꯦ꯫ ꯑꯉꯥꯡꯁꯤꯡꯕꯨꯁꯨ ꯄꯤꯈ꯭ꯔꯣ, ꯑꯉꯥꯡꯁꯤꯡꯕꯨꯁꯨ ꯄꯤꯔꯣ꯫ ꯂꯝꯐꯦꯜꯗ ꯆꯠꯀꯅꯤ, ꯆꯠꯂꯒ ꯆꯥ ꯊꯛꯀꯅꯤ, ꯆꯥ ꯊꯛꯔꯒ ꯖꯨ ꯑꯃꯨꯛꯀ ꯌꯦꯡꯕ ꯆꯠꯀꯅꯤ ꯑꯩꯈꯣꯏ ꯀꯥꯡꯕꯨꯁꯦ꯫ ꯑꯩꯈꯣꯏ ꯖꯨ ꯌꯦꯡꯗ꯭ꯔꯤ ꯐꯥꯎ ꯃꯤꯁꯨ ꯌꯥꯝ ꯂꯩꯔꯤꯕ꯫ ꯍꯣꯏ, ꯑꯗꯨꯒ ꯄꯩꯁꯥ ꯌꯦꯟꯅ ꯆꯠꯄꯤꯈꯤꯅꯣ, ꯃꯔꯝꯗꯤ ꯑꯩꯈꯣꯏꯒꯤ ꯂꯥꯁ ꯄ꯭ꯂꯦꯌꯔ ꯑꯃ ꯋꯥꯠꯆꯔꯤ꯫ ꯑꯗꯨꯅ ꯅꯨꯡꯁꯤꯔꯕ ꯏꯆꯤꯜ ꯏꯅꯥꯎꯁꯤꯡꯁꯦ ꯑꯩꯈꯣꯏ ꯄꯨꯛꯅꯤꯡ ꯊꯧꯒꯠꯄ ꯑꯣꯏꯅ ꯂꯝ ꯊꯥꯞꯅ ꯆꯠꯀꯗꯕ ꯃꯔꯝ ꯑꯣꯏꯗꯨꯅ ꯑꯩꯈꯣꯏꯅꯁꯨ ꯈꯤꯇꯪ ꯃꯣꯏ ꯍꯦꯄꯤ ꯖꯔꯅꯤ ꯑꯣꯏꯅꯕ ꯋꯤꯁ ꯈꯔ ꯄꯤꯕꯤꯁꯦ ꯍꯥꯏꯅ ꯅꯤꯡꯁꯤꯡꯖꯔꯤ꯫ ꯉꯁꯤꯒꯤ ꯑꯩꯈꯣꯏꯒꯤ ꯆꯤꯡ, ꯉꯁꯥꯏꯒꯤ ꯇꯪꯈꯥꯏ ꯕꯁ ꯇꯣꯡꯕ, ꯇꯪꯈꯥꯏ ꯕꯁ ꯏꯟꯕ ꯍꯥꯏꯕ ꯑꯗꯨꯒꯨꯝꯕ ꯋꯥꯍꯩ ꯑꯗꯨ ꯀꯌꯥꯗ ꯅꯨꯡꯁꯤꯅ ꯄꯣꯛꯏ꯫ ꯑꯩ ꯃꯀꯣꯛ ꯇꯧꯕꯁꯨ ꯇꯥꯖꯍꯧꯗ꯭ꯔꯦ꯫ ꯑꯁꯨꯛ ꯌꯥꯝꯗꯅ ꯌꯥꯝꯃꯣꯏꯔꯥ ꯁꯨꯝ ꯍꯥꯏꯅ ꯃꯌꯥꯝ ꯑꯁꯤꯒꯤ ꯍꯔꯥꯎꯕ ꯑꯣꯏꯅ ꯄꯦꯟꯅꯅꯕ ꯁꯤꯟꯕꯤꯔꯤꯕ ꯑꯁꯤ ꯑꯩꯈꯣꯏꯒꯤ ꯄꯨꯛꯅꯤꯡꯗ ꯌꯥꯝꯅ ꯅꯨꯡꯉꯥꯏꯕ ꯐꯥꯎꯖꯩ꯫ ꯉꯁꯤꯒꯤ ꯂꯥꯛꯄꯤꯔꯤꯕ ꯃꯌꯥꯝ ꯑꯁꯤꯒꯤ ꯀꯔꯤꯅ ꯑꯩꯈꯣꯏꯅ ꯈꯨꯗꯣꯜ ꯄꯤꯕꯁꯨ ꯂꯩꯖꯗ, ꯉꯁꯤꯒꯤ ꯊꯃꯣꯏꯅ ꯋꯥꯈꯜꯗ ꯑꯄꯦꯟꯕ ꯋꯥꯈꯜ ꯐꯣꯡꯗꯣꯛꯄꯒ ꯂꯣꯏꯅꯅ ꯃꯌꯥꯝꯅ ꯂꯥꯛꯄꯤꯔꯤꯕ ꯍꯟꯅ ꯍꯟꯅ ꯍꯥꯏꯖꯔꯤ꯫ ꯉꯁꯥꯏ ꯂꯥꯛꯄꯤꯔꯤꯕ ꯏꯆꯤꯟ ꯏꯅꯥꯎꯁꯤꯡꯒꯤꯁꯨ ꯍꯥꯟꯅ ꯑꯩꯅꯗꯤ ꯈꯪꯖꯍꯧꯗꯕ, ꯍꯧꯖꯤꯛ ꯆꯦꯜꯂꯛꯄꯗꯗꯤ ꯋꯥꯍꯩ ꯇꯥꯕꯁꯨ ꯐꯪꯖꯍꯧꯗ꯭ꯔꯦ꯫ ꯃꯁꯤꯒꯤꯗꯃꯛꯇ ꯉꯥꯛꯄꯤꯒꯅꯤ ꯍꯥꯏꯅ ꯂꯧꯖꯔꯤ, ꯈꯟꯖꯔꯤ꯫ ꯁꯤ ꯍꯥꯏꯔꯒ ꯑꯩꯍꯥꯛ ꯂꯣꯏꯁꯤꯟꯖꯔꯦ꯫ Okay, okay. ꯑꯩ ꯉꯁꯥꯏ ꯗꯤꯄꯥꯔꯠꯃꯦꯟꯒꯤ ꯈ꯭ꯋꯥꯏꯗꯒꯤ ꯆꯥꯎꯕ ꯅꯤꯄꯥꯗꯨ ꯁꯤ ꯑꯣꯏꯕꯅꯤ꯫ ꯑꯗꯨ ꯑꯁꯤꯗꯤ ꯑꯩꯈꯣꯏ ꯆꯔꯆꯀꯤꯅꯦꯀꯣ, ꯆꯔꯆꯀꯤ ꯑꯣꯏꯅ ꯑꯩꯅ ꯀꯧꯒꯟꯕꯒꯤ ꯉꯁꯥꯏ ꯇꯧꯍꯧꯗꯕꯕꯨ ꯃꯤꯒꯤ ꯇꯧꯔꯛꯄ ꯃꯇꯝꯗ ꯑꯗꯨꯝ ꯅꯤꯡꯁꯤꯡꯂꯛꯑꯦ꯫ ꯑꯗꯨꯅ ꯁꯤ ꯆꯥ ꯈꯛꯇ ꯑꯣꯏꯔꯁꯨ, ꯃꯤꯊꯥꯏ ꯈꯛꯇ ꯑꯣꯏꯔꯁꯨ ꯂꯧꯔꯒ ꯆꯥꯕꯤꯌꯨ꯫ ꯑꯩꯈꯣꯏ ꯏꯆꯤꯟ ꯏꯅꯥꯎꯅꯤ, ꯅꯣꯏꯒꯤ ꯑꯋꯥꯕꯗ ꯑꯩꯈꯣꯏ ꯌꯥꯝ ꯂꯣꯏꯅ ꯑꯩꯈꯣꯏ ꯁꯔꯨꯛ ꯌꯥꯔꯤ ꯍꯥꯏꯕꯒꯤ ꯑꯩꯈꯣꯏ ꯆꯔꯆ ꯃꯦꯝꯕꯔꯅ ꯑꯣꯐꯔꯤꯡ ꯀꯂꯦꯛꯁꯟ ꯇꯧꯔꯒ ꯄꯤꯔꯛꯄ ꯁꯦꯟꯅꯤ꯫ ꯑꯗꯨꯅ ꯀꯃꯤꯇꯤꯒꯤ ꯆꯤꯌꯔꯃꯦꯟ ꯂꯩꯔꯕꯗꯤ ꯁꯣꯝꯗ ꯂꯥꯛꯄꯤꯌꯨ꯫ ꯈꯨꯟꯈꯨ ꯅꯥꯒꯥ, ꯑꯔꯤꯌꯥꯡ ꯕꯞꯇꯤꯁ ꯆꯔꯆ, LNBA, ꯈꯨꯟꯈꯨ ꯅꯥꯒꯥ ꯚꯤꯂꯦꯖ ꯍꯥꯏꯕꯅꯤ, ꯂꯤꯡꯃꯥꯏ꯫ ꯑꯗꯨꯅ ꯃꯤ ꯈꯔꯗꯤ ꯑꯗꯨꯝ ꯌꯦꯡꯉꯒ ꯂꯩꯔꯦ꯫ ꯑꯗꯨ ꯀꯣ, ꯏꯅꯥꯛ ꯀꯩꯔꯥꯛ ꯈꯨꯟꯕ ꯃꯤꯗꯤ ꯁꯤꯗꯤ ꯄꯣꯀꯦꯠ ꯃꯅꯤꯁꯨ ꯑꯣꯏꯗ꯭ꯔꯕꯅꯤ, ꯁꯤꯗꯤ ꯂꯥꯡꯊꯣꯛꯑꯒ ꯂꯩꯕꯅꯤ꯫ Thank you, thank you, ꯌꯥꯝ ꯅꯨꯡꯉꯥꯏꯔꯦꯀꯣ꯫ ꯏꯁꯣꯔꯅ ꯕꯣꯔ ꯄꯤꯕ ꯑꯣꯏꯁꯅꯨ꯫ ꯏꯝꯐꯥꯜꯗ ꯅꯣꯡꯃ ꯐꯥꯎꯕꯁꯨ ꯌꯥꯎꯍꯧꯗꯕ ꯃꯤ ꯈꯔ ꯌꯥꯎꯔꯤꯕꯅꯤ꯫ ꯑꯗꯨꯅ ꯃ꯭ꯌꯨꯖꯤꯌꯝꯗ ꯑꯣꯏꯔꯕꯁꯨ ꯀꯩꯅꯣꯒꯤ ꯄ꯭ꯔꯊꯅꯥ ꯇꯧꯒꯦ꯫ ꯁꯔꯒ ꯇꯥꯏꯕꯪ ꯃꯥꯂꯦꯝ ꯄꯨꯝꯅꯃꯛꯀꯤ ꯁꯦꯝꯕꯤꯕ ꯏꯄꯥ ꯏꯕꯨꯡꯉꯣ ꯏꯁꯣꯔ, ꯉꯁꯤ ꯁꯖꯤꯋꯥꯗ ꯂꯩꯕ ꯔꯤꯂꯤꯐ ꯀꯦꯝꯞ ꯑꯁꯤꯗ ꯑꯩꯈꯣꯏ ꯗꯤꯀꯟꯁꯤꯡ, ꯄꯥꯁꯇꯔꯁꯤꯡ, ꯃꯐꯝ ꯑꯁꯤꯗ ꯇꯟꯖꯥ ꯃꯣꯏꯕꯨ ꯎꯅꯅꯕ ꯅꯍꯥꯛꯅ ꯃꯇꯝ ꯄꯤꯕꯤꯕꯒꯤ ꯏꯁꯣꯔ, ꯅꯍꯥꯛꯀꯤ ꯃꯤꯡꯂꯦꯟꯕꯨ ꯑꯃꯨꯛꯁꯨ ꯉꯝꯈꯩ ꯂꯩꯕꯨ ꯊꯥꯒꯠꯆꯕꯅꯤ꯫ ꯇꯧꯒꯗꯕ ꯅꯨꯡꯁꯤꯕ ꯑꯗꯨꯅ ꯅꯅꯥꯏ ꯅꯨꯄꯤꯁꯤꯡ, ꯅꯅꯥꯏ ꯅꯨꯄꯥꯁꯤꯡ, ꯅꯆꯥꯁꯤꯡꯕꯨ ꯏꯁꯣꯔ ꯅꯍꯥꯛꯅ ꯀꯣꯟꯁꯤꯟꯕꯤꯌꯨ꯫ ꯅꯅꯥꯏ ꯑꯩꯈꯣꯏꯅ ꯑꯃꯨꯛ ꯆꯠꯀꯗꯧꯕ ꯈꯣꯡꯊꯥꯡ ꯈꯨꯗꯤꯡꯗ ꯅꯍꯥꯛꯅ ꯌꯥꯎꯕꯤꯗꯨꯅ ꯂꯨꯆꯤꯡ ꯂꯝꯖꯤꯡꯕꯤꯌꯨꯅ ꯑꯃꯨꯛꯇ ꯉꯥꯏꯔꯕ ꯄ꯭ꯔꯚꯨ ꯖꯤꯁꯨ ꯈ꯭ꯔꯤꯁꯇꯒꯤ ꯃꯤꯡꯗ ꯁꯣꯔ ꯅꯤꯖꯕꯅꯤ꯫ ꯅꯍꯥꯛꯀꯤ ꯃꯤꯡꯅ ꯑꯉꯝꯕ ꯖꯣꯏ ꯑꯣꯏꯁꯅꯨ꯫ ꯑꯥꯃꯦꯟ꯫